ꯑꯍꯥꯟꯕꯃꯛꯇꯗ ꯑꯩꯅ ꯏꯔꯝꯗꯝ ꯁꯅꯥꯂꯩꯕꯥꯛ ꯀꯪꯂꯩꯄꯥꯛ ꯃꯅꯤꯄꯨꯔ ꯑꯁꯤꯗ ꯂꯩꯕꯤꯔꯤꯕ ꯂꯣꯜ ꯃꯌꯦꯛꯄꯨ ꯅꯨꯡꯁꯤꯖꯕ ꯑꯍꯜ ꯂꯃꯟ ꯃꯔꯨꯞ ꯃꯄꯥꯡ ꯈ꯭ꯋꯥꯏ ꯈꯨꯗꯤꯡꯃꯛꯄꯨ ꯏꯀꯥꯏ ꯈꯨꯝꯅꯕ ꯎꯠꯆꯔꯤ꯫ ꯆꯦꯅꯦꯜ ꯑꯁꯤꯒꯤ ꯃꯃꯤꯡꯅ ꯃꯅꯤꯄꯨꯔ ꯂꯦꯡꯒ꯭ꯋꯦꯖ ꯐꯤꯆꯔ, ꯑꯗꯨꯒ ꯑꯩꯍꯥꯛꯀꯤ ꯏꯃꯤꯡꯅ ꯉꯥꯡꯈꯝ ꯄ꯭ꯔꯦꯃꯦꯁꯣꯔ꯫ ꯉꯁꯤ ꯅꯩꯅꯒꯗꯕ ꯑꯁꯤꯅ ꯂꯦꯁꯟ ꯅꯝꯕꯔ 10ꯅꯤ꯫ ꯃꯄꯨꯡ ꯃꯌꯦꯛꯇ ꯆꯩꯇꯞ ꯑꯃꯁꯨꯡ ꯉꯧ ꯂꯣꯟꯁꯨꯝ ꯑꯅꯤꯃꯛ ꯇꯞꯄꯒꯤ ꯃꯇꯥꯡꯗꯨꯅꯤ꯫ ꯑꯔꯨꯝꯕ ꯑꯃꯁꯨꯡ ꯑꯌꯥꯡꯕ ꯍꯥꯏꯗꯤ ꯐꯣꯂꯤꯡ ꯇꯣꯟ ꯑꯃꯁꯨꯡ ꯔꯥꯏꯖꯤꯡ ꯇꯣꯟ ꯑꯅꯤꯃꯛꯁꯤꯡ ꯑꯁꯦ ꯎꯠꯆꯒꯅꯤ ꯉꯁꯤ ꯇꯥꯛꯀꯗꯕ ꯑꯁꯤꯗꯩꯗ꯫ ꯉꯁꯤ ꯇꯥꯛꯀꯗꯕ ꯂꯦꯁꯟ ꯑꯁꯤ ꯑꯥꯒꯁꯀꯤ ꯇꯥꯡ 18ꯗ ꯅꯩꯅꯖꯈꯤꯕ 135 MPT-09 ꯍꯥꯏꯕ ꯑꯁꯤꯒꯤ ꯃꯈꯥ ꯇꯥꯔꯛꯄꯅꯤ ꯉꯁꯤ ꯅꯩꯅꯖꯒꯗꯕ ꯑꯁꯤ꯫ ꯑꯗꯨꯗꯤ ꯑꯩ ꯑꯍꯥꯟꯕꯗ ꯃꯄꯨꯡ ꯃꯌꯦꯛꯇ ꯆꯩꯇꯞ ꯑꯃꯁꯨꯡ ꯉꯧ ꯂꯣꯟꯁꯨꯝ ꯇꯞꯄꯁꯤꯡꯁꯦ ꯃꯇꯧ ꯀꯔꯝ ꯇꯧꯅ ꯇꯞꯀꯗꯒꯦ ꯑꯃꯁꯨꯡ ꯄꯥꯒꯗꯒꯦ ꯍꯥꯏꯕꯒꯤ ꯃꯇꯥꯡꯗꯣ ꯃꯊꯪ ꯃꯊꯪ ꯄꯥꯊꯖꯔꯛꯀꯦ꯫ ꯑꯗꯨꯗꯤ ꯑꯍꯥꯟꯕꯗ ꯀꯣꯛꯇ ꯆꯩꯇꯞ ꯑꯃꯁꯨꯡ ꯉꯧ ꯂꯣꯟꯁꯨꯝ ꯇꯞꯄ, ꯃꯊꯪꯗ ꯊꯧꯗ ꯆꯩꯇꯞ ꯑꯃꯁꯨꯡ ꯉꯧ ꯂꯣꯟꯁꯨꯝ ꯇꯞꯄ, ꯃꯊꯪꯗ ꯇꯤꯜꯗ ꯆꯩꯇꯞ ꯑꯃꯁꯨꯡ ꯉꯧ ꯂꯣꯟꯁꯨꯝ ꯑꯅꯤꯃꯛ ꯇꯞꯄ ꯑꯁꯦ ꯃꯊꯪ ꯃꯊꯪ ꯄꯥꯊꯖꯔꯛꯀꯦ꯫ ꯑꯍꯥꯟꯕꯗ ꯀꯥꯡ, ꯀꯣꯛ ꯑꯥꯇꯞ ꯀꯥ ꯉꯧ ꯂꯣꯟꯁꯨꯝ ꯀꯥꯡ, ꯃꯊꯪꯗ ꯀꯣꯛ ꯑꯥꯇꯞ ꯉꯧ ꯂꯣꯟꯁꯨꯝ ꯂꯨꯝ ꯀꯥꯡ ꯍꯥꯏꯕ ꯁꯤꯅ ꯂꯨꯝ ꯍꯥꯞꯄꯛꯏꯁꯤ ꯑꯔꯨꯝꯕ ꯈꯪꯅꯕꯅꯤ, ꯐꯣꯂꯤꯡ ꯇꯣꯟꯅꯤ꯫ ꯑꯔꯨꯝꯕ ꯈꯪꯅꯕꯒꯤꯗꯃꯛꯇꯗꯤ ꯑꯦꯟꯖꯤꯒꯤ ꯃꯈꯥꯗ ꯐꯩꯅ ꯂꯥꯏꯟ ꯑꯃ ꯆꯤꯡꯒꯅꯤ꯫ ꯁꯨꯃꯥꯏꯅ ꯇꯧꯗꯨꯅ ꯊꯦꯡ ꯍꯥꯏꯕ ꯃꯇꯝꯗ ꯊꯧ ꯌꯦꯅꯞ ꯊꯦ ꯉꯧ ꯂꯣꯟꯁꯨꯝ ꯊꯦꯡ, ꯃꯊꯪꯗ ꯊꯧ ꯌꯦꯅꯞ ꯊꯦ ꯉꯧ ꯂꯣꯟꯁꯨꯝ ꯂꯨꯝ ꯊꯦꯡ ꯁꯤꯅ ꯑꯔꯨꯝꯕꯅꯤ, ꯐꯣꯂꯤꯡ ꯇꯣꯟꯗꯅꯤ꯫ ꯃꯊꯪꯗ ꯇꯤꯜ ꯑꯥꯇꯞ ꯇꯥ ꯉꯧ ꯂꯣꯟꯁꯨꯝ ꯇꯥꯡ, ꯃꯊꯪꯗ ꯇꯤꯜ ꯑꯥꯇꯞ ꯉꯧ ꯂꯣꯟꯁꯨꯝ ꯂꯨꯝ ꯇꯥꯡ ꯁꯤꯗꯅ ꯉꯧ ꯂꯣꯟꯁꯨꯝꯁꯤꯗ ꯃꯈꯥꯗ ꯂꯥꯏꯟ ꯑꯃ ꯆꯤꯡꯉꯤꯁꯦ ꯃꯁꯤꯅ ꯑꯔꯨꯝꯕ ꯈꯪꯅꯕꯅꯤ, ꯐꯣꯂꯤꯡ ꯇꯣꯟꯅꯤ꯫ ꯁꯤꯅ ꯔꯥꯏꯖꯤꯡ ꯇꯣꯟꯅꯤ꯫ ꯁꯨꯃꯥꯏꯅ ꯇꯧꯗꯅ ꯔꯥꯏꯖꯤꯡ ꯇꯣꯟ, ꯐꯣꯂꯤꯡ ꯇꯣꯟ, ꯔꯥꯏꯖꯤꯡ ꯇꯣꯟ, ꯐꯣꯂꯤꯡ ꯇꯣꯟ, ꯔꯥꯏꯖꯤꯡ ꯇꯣꯟ, ꯐꯣꯂꯤꯡ ꯇꯣꯟ ꯑꯅ ꯃꯊꯪ ꯃꯊꯪ ꯇꯥꯛꯄꯅꯤ꯫ ꯂꯨꯝ ꯍꯥꯞꯄꯤꯕꯁꯤꯅ ꯐꯣꯂꯤꯡ ꯇꯣꯟ ꯉꯥꯛꯇꯅꯤ꯫ ꯑꯗꯨꯗꯤ ꯃꯄꯨꯡ ꯃꯌꯦꯛꯇ ꯆꯩꯇꯞ ꯇꯞꯄꯁꯤ ꯍꯥꯏꯈ꯭ꯔꯕ ꯃꯇꯨꯡ ꯑꯁꯤꯗ ꯃꯄꯨꯡ ꯃꯌꯦꯛꯇ ꯆꯩꯇꯞ ꯑꯃꯁꯨꯡ ꯉꯧ ꯂꯣꯟꯁꯨꯝ ꯑꯅꯤꯃꯛ ꯇꯞꯄꯒ ꯃꯇꯧ ꯀꯔꯝ ꯇꯧꯗꯨꯅ ꯋꯥꯍꯩꯗ ꯄꯥꯒꯗꯒꯦ ꯑꯃꯁꯨꯡ ꯋꯥꯍꯩ ꯄꯔꯦꯡꯗ ꯃꯊꯪ ꯃꯊꯪ ꯄꯥꯒꯗꯒꯦ ꯍꯥꯏꯕꯗꯨ ꯈꯨꯗꯝꯒ ꯂꯣꯏꯅꯅ ꯃꯊꯪ ꯃꯊꯪ ꯇꯥꯛꯆꯔꯛꯀꯦ꯫ ꯑꯍꯥꯟꯕꯗ ꯃꯊꯛꯀꯤꯁꯤ ꯑꯃꯨꯛꯇꯪ ꯄꯔꯦꯡꯁꯤ ꯄꯥꯁꯤ꯫ ꯀꯣꯅꯨꯡꯗ ꯀꯥꯡ ꯆꯤꯡꯏ, ꯀꯣꯅꯨꯡꯗ ꯀꯥꯡ ꯆꯤꯡꯏ꯫ ꯀꯣꯅꯨꯡꯗ ꯀꯣꯛ ꯑꯣꯅꯞ ꯀꯣ, ꯅꯥ ꯎꯅꯞ ꯅꯨ, ꯉꯧ ꯂꯣꯟꯁꯨꯝ ꯅꯨꯡ ꯀꯣꯅꯨꯡ, ꯗꯤꯜ ꯑꯥꯇꯞ ꯗ ꯀꯣꯅꯨꯡꯗ, ꯀꯥꯡ ꯀꯣꯛ ꯑꯥꯇꯞ ꯀꯥ ꯉꯧ ꯂꯣꯟꯁꯨꯝ ꯀꯥꯡ ꯆꯤꯡꯏ꯫ ꯆꯤꯜ ꯏꯅꯞ ꯆꯤ ꯉꯧ ꯂꯣꯟꯁꯨꯝ ꯆꯤꯡ, ꯏꯅ ꯏ ꯆꯤꯡꯏ꯫ ꯑꯃꯨꯛꯀ ꯍꯟꯅ ꯄꯥꯊꯖꯔꯛꯀꯦ꯫ ꯀꯣꯅꯨꯡꯗ ꯀꯥꯡ ꯆꯤꯡꯏ, ꯀꯣꯛ ꯑꯣꯅꯞ ꯀꯣ, ꯅꯥ ꯎꯅꯞ ꯅꯨ, ꯉꯧ ꯂꯣꯟꯁꯨꯝ ꯅꯨꯡ ꯀꯣꯅꯨꯡ, ꯗꯤꯜ ꯑꯥꯇꯞ ꯗ ꯀꯣꯅꯨꯡꯗ, ꯀꯥꯡ ꯀꯣꯛ ꯑꯥꯇꯞ ꯀꯥ ꯉꯧ ꯂꯣꯟꯁꯨꯝ ꯀꯥꯡ ꯆꯤꯡꯏ꯫ ꯆꯤꯜ ꯏꯅꯞ ꯆꯤ ꯉꯧ ꯂꯣꯟꯁꯨꯝ ꯆꯤꯡ, ꯏꯅ ꯏ ꯆꯤꯡꯏ꯫ ꯀꯣꯅꯨꯡꯗ ꯀꯥꯡ ꯆꯤꯡꯏ꯫ ꯑꯗꯨ ꯃꯊꯪꯗ ꯃꯊꯪꯒꯤ ꯋꯥꯍꯩ ꯄꯔꯦꯡ ꯑꯃ ꯑꯃꯨꯛ ꯄꯥꯊꯖꯔꯛꯀꯦ꯫ ꯑꯗꯨ ꯁꯤꯗꯩꯗ ꯌꯦꯡꯕꯤꯌꯨ꯫ ꯑꯩꯅ ꯀꯥꯡꯗ ꯊꯦꯡꯏ, ꯑꯩꯅ ꯀꯥꯡꯗ ꯊꯦꯡꯏ꯫ ꯍꯥꯏꯗꯤ ꯕꯅꯥꯟ ꯇꯧꯔꯒ ꯑꯃꯨꯛ ꯍꯥꯏꯖꯔꯛꯀꯦ꯫ ꯑꯩꯅ ꯑꯇ꯭ꯌ ꯆꯩꯅꯞ ꯑꯩ, ꯅꯥ ꯑꯥꯇꯞ ꯅ, ꯑꯩꯅ ꯀꯥꯡꯗ, ꯀꯣꯛ ꯑꯥꯇꯞ ꯀꯥ ꯉꯧ ꯂꯣꯟꯁꯨꯝ ꯀꯥꯡ, ꯗꯤꯜ ꯑꯥꯇꯞ ꯗ ꯀꯥꯡꯗ, ꯊꯦꯡꯏ꯫ ꯊꯦꯡꯏ ꯍꯥꯏꯕꯗꯤ ꯁꯣꯛꯄꯒꯨꯝꯕꯅꯤ, ꯁꯣꯛꯄꯁꯤꯅꯤ꯫ ꯊꯧ ꯌꯦꯅꯞ ꯊꯦ ꯉꯧ ꯂꯣꯟꯁꯨꯝ ꯊꯦꯡ, ꯏꯅ 이 ꯊꯦꯡꯏ꯫ ꯑꯃꯨꯛ ꯍꯟꯅ ꯄꯥꯊꯖꯔꯛꯀꯦ꯫ ꯑꯩꯅ ꯀꯥꯡꯗ ꯊꯦꯡꯏ, ꯑꯇ꯭ꯌ ꯆꯩꯅꯞ ꯑꯩ, ꯅꯥ ꯑꯥꯇꯞ ꯅ, ꯑꯩꯅ ꯀꯥꯡꯗ, ꯀꯣꯛ ꯑꯥꯇꯞ ꯀꯥ ꯉꯧ ꯂꯣꯟꯁꯨꯝ ꯀꯥꯡ, ꯗꯤꯜ ꯑꯥꯇꯞ ꯗ ꯀꯥꯡꯗ, ꯊꯦꯡꯏ꯫ ꯊꯧ ꯌꯦꯅꯞ ꯊꯦ ꯉꯧ ꯂꯣꯟꯁꯨꯝ ꯊꯦꯡ, ꯏꯅ 이
ꯊꯦꯡꯏ ꯑꯃꯨꯛꯀ ꯄꯥꯊꯖꯔꯛꯀꯦ ꯑꯩꯅ ꯀꯥꯡꯗ ꯊꯦꯡꯏ ꯑꯇꯤꯌꯥ ꯆꯩꯅꯞ ꯑꯩ ꯅꯥ ꯑꯇꯞ ꯅꯥ ꯑꯩꯅ ꯀꯥꯡꯗ ꯀꯣꯛ ꯑꯇꯞ ꯀꯥ ꯉꯧꯂꯣꯟꯁꯨꯝ ꯀꯥꯡ ꯗꯤꯜ ꯑꯇꯞ ꯗ ꯀꯥꯡꯗ ꯊꯦꯡꯏ ꯊꯧ ꯌꯦꯅꯞ ꯊꯦ ꯉꯧꯂꯣꯟꯁꯨꯝ ꯊꯦꯡ ꯏꯅ ꯏ ꯊꯦꯡꯏ ꯑꯩꯅ ꯀꯥꯡꯗ ꯊꯦꯡꯏ ꯁꯤꯗꯩꯗ ꯉꯧꯂꯣꯟꯁꯨꯝ ꯑꯁꯤ ꯌꯦꯠꯇ ꯂꯨꯝ ꯇꯞꯇꯦ ꯃꯁꯤ ꯔꯥꯏꯖꯤꯡ ꯇꯣꯟꯅꯤ ꯑꯌꯥꯝꯕ ꯈꯪꯅꯕꯅꯤ ꯑꯀꯨꯞꯄ ꯃꯔꯣꯟꯗꯤ ꯃꯊꯪ ꯃꯊꯪ ꯍꯥꯟꯅ ꯄꯥꯊꯖꯔꯛꯈꯤꯒꯦ ꯃꯈꯥꯒꯤ ꯋꯥꯍꯩ ꯄꯔꯦꯡ ꯑꯃꯃꯨꯛ ꯄꯥꯔꯒ ꯅꯩꯅꯁꯤ ꯁꯤꯗꯩ ꯑꯃꯨꯛ ꯅꯩꯅꯁꯤ ꯑꯩꯅ ꯊꯦꯡꯅ ꯍꯜꯂꯛꯏ ꯑꯃꯨꯛ ꯍꯟꯅ ꯄꯥꯔꯛꯀꯦ ꯑꯩꯅ ꯊꯦꯡꯅ ꯍꯜꯂꯛꯏ ꯑꯩꯅ ꯑꯇꯤꯌꯥ ꯆꯩꯅꯞ ꯑꯩ ꯅꯥ ꯑꯇꯞ ꯅ ꯑꯩꯅ ꯊꯦꯡꯅ ꯊꯧ ꯌꯦꯅꯞ ꯊꯦ ꯉꯧꯂꯣꯟꯁꯨꯝ ꯂꯨꯝ ꯊꯦꯡ ꯅꯥꯅ ꯊꯦꯡꯅ ꯍꯜꯂꯛꯏ ꯍꯨꯛꯅ ꯍ ꯂꯥꯏꯂꯣꯟꯁꯨꯝ ꯍꯜ ꯂꯥꯏꯅ ꯂ ꯀꯣꯛꯂꯣꯟꯁꯨꯝ ꯂꯛ ꯍꯜꯂꯛ ꯏꯅ ꯏ ꯍꯜꯂꯛꯏ ꯑꯩꯅ ꯊꯦꯡꯅ ꯍꯜꯂꯛꯏ ꯑꯩꯅ ꯑꯇꯤꯌꯥ ꯆꯩꯅꯞ ꯑꯩ ꯅꯥ ꯑꯇꯞ ꯅ ꯑꯩꯅ ꯊꯦꯡꯅ ꯊꯧ ꯌꯦꯅꯞ ꯊꯦ ꯉꯧꯂꯣꯟꯁꯨꯝ ꯂꯨꯝ ꯊꯦꯡ ꯅꯥꯅ ꯊꯦꯡꯅ ꯊꯦꯡꯅ ꯍꯥꯏꯕꯗꯤ ꯉꯟꯗꯅ ꯍꯥꯏꯕ ꯍꯜꯂꯛꯏ ꯍꯨꯛꯅ ꯍ ꯂꯥꯏꯂꯣꯟꯁꯨꯝ ꯍꯜ ꯂꯥꯏꯅ ꯂ ꯀꯣꯛꯂꯣꯟꯁꯨꯝ ꯂꯛ ꯍꯜꯂꯛ ꯏꯅ ꯏ ꯍꯜꯂꯛꯏ ꯑꯩꯅ ꯊꯦꯡꯅ ꯍꯜꯂꯛꯏ ꯑꯗꯨ ꯃꯊꯪꯒꯤ ꯄꯔꯦꯡ ꯑꯃ ꯑꯃꯨꯛ ꯄꯥꯊꯖꯔꯛꯀꯦ ꯁꯤꯒꯤ ꯄꯔꯦꯡꯁꯤꯗ ꯑꯃꯨꯛ ꯌꯦꯡꯁꯤ ꯑꯩꯅ ꯅꯨꯃꯤꯗꯥꯡꯗ ꯇꯨꯝꯏ ꯑꯩꯅ ꯅꯨꯃꯤꯗꯥꯡꯗ ꯇꯨꯝꯏ ꯑꯗꯨꯅ ꯁꯤꯒꯤꯁꯦ ꯑꯃꯨꯛ ꯄꯥꯊꯖꯔꯛꯀꯦ ꯑꯩꯅ ꯑꯇꯤꯌꯥ ꯆꯩꯅꯞ ꯑꯩ ꯅꯥ ꯑꯇꯞ ꯅ ꯑꯩꯅ ꯅꯨꯃꯤꯗꯥꯡꯗ ꯅꯥ ꯎꯅꯞ ꯅꯨ ꯃꯤꯠ ꯏꯅꯞ ꯃꯤ ꯅꯨꯃꯤ ꯗꯤꯜ ꯑꯇꯞ ꯗꯥ ꯉꯧꯂꯣꯟꯁꯨꯝ ꯗꯥꯡ ꯅꯨꯃꯤꯗꯥꯡ ꯗꯤꯜ ꯑꯇꯞ ꯗ ꯅꯨꯃꯤꯗꯥꯡꯗ ꯇꯨꯝꯏ ꯇꯤꯜ ꯎꯅꯞ ꯂꯨꯝ ꯇꯨ ꯃꯤꯂꯣꯟꯁꯨꯝ ꯇꯨꯝ ꯏꯅ ꯏ ꯇꯨꯝꯏ ꯑꯃꯨꯛ ꯍꯟꯅ ꯄꯥꯊꯖꯔꯛꯀꯦ ꯁꯤꯒꯤꯁꯤꯅ ꯂꯨꯝ ꯍꯥꯞꯄꯤꯁꯤꯅ ꯐꯣꯂꯤꯡ ꯇꯣꯟꯅꯤ ꯁꯤꯗꯩꯗ ꯂꯨꯝ ꯍꯥꯞꯇ꯭ꯔꯤꯁꯤꯅ ꯐꯣꯂꯤꯡ ꯇꯣꯟ ꯅꯠꯇꯦ ꯔꯥꯏꯖꯤꯡ ꯇꯣꯟꯅꯤ ꯑꯩꯅ ꯅꯨꯃꯤꯗꯥꯡꯗ ꯇꯨꯝꯏ ꯑꯩꯅ ꯑꯇꯤꯌꯥ ꯆꯩꯅꯞ ꯑꯩ ꯅꯥ ꯑꯇꯞ ꯅ ꯑꯩꯅ ꯅꯨꯃꯤꯗꯥꯡꯗ ꯅꯥ ꯎꯅꯞ ꯅꯨ ꯃꯤꯠ ꯏꯅꯞ ꯃꯤ ꯅꯨꯃꯤ ꯗꯤꯜ ꯑꯇꯞ ꯗꯥ ꯉꯧꯂꯣꯟꯁꯨꯝ ꯗꯥꯡ ꯅꯨꯃꯤꯗꯥꯡ ꯗꯤꯜ ꯑꯇꯞ ꯗꯥ ꯅꯨꯃꯤꯗꯥꯡꯗ ꯇꯨꯝꯏ ꯇꯤꯜ ꯎꯅꯞ ꯂꯨꯝ ꯃꯤꯂꯣꯟꯁꯨꯝ ꯇꯨꯝ ꯏꯅ ꯏ ꯇꯨꯝꯏ ꯑꯩꯅ ꯅꯨꯃꯤꯗꯥꯡꯗ ꯇꯨꯝꯏ ꯁꯤꯗꯩꯗ ꯂꯨꯝ ꯍꯥꯞꯄꯤꯁꯤꯅꯤ ꯁꯤꯗ ꯐꯩꯅ ꯑꯃ ꯆꯤꯡꯉꯤꯁꯦ ꯐꯣꯂꯤꯡ ꯇꯣꯟ ꯑꯣꯏꯕꯒꯤ ꯁꯤꯗꯁꯨ ꯉꯧꯂꯣꯟꯁꯨꯝꯗ ꯂꯨꯝ ꯑꯃ ꯍꯥꯞꯄꯤꯁꯦ ꯁꯤ ꯑꯔꯨꯝꯕ ꯈꯪꯅꯕꯒꯤ ꯁꯤꯗꯩꯗ ꯐꯣꯂꯤꯡ ꯇꯣꯟ ꯑꯣꯏꯕꯒꯤ ꯐꯩꯅ ꯂꯥꯏꯟ ꯑꯃ ꯆꯤꯡꯕꯅꯤ ꯁꯤꯗꯩꯗ ꯁꯤ ꯉꯁꯥꯏ ꯁꯤꯗꯅ ꯂꯨꯝ ꯍꯥꯞꯇ꯭ꯔꯤꯁꯦ ꯁꯤꯗ ꯃꯈꯥꯗ ꯐꯩꯅ ꯂꯥꯏꯟ ꯆꯤꯡꯗꯦ ꯏꯪꯂꯤꯁꯇ ꯐꯩꯅ ꯂꯥꯏꯟ ꯆꯤꯡꯉꯒꯗꯤ ꯑꯩꯈꯣꯏꯅ ꯃꯤꯇꯩ ꯃꯌꯦꯛꯇ ꯑꯔꯨꯝꯕꯅꯤ ꯍꯥꯏꯕꯗꯣ ꯈꯪꯅꯍꯜꯂꯤ ꯑꯗꯨꯗꯤ ꯃꯊꯪꯒꯤ ꯑꯃꯨꯛ ꯅꯩꯅꯖꯔꯛꯀꯦ ꯃꯊꯪꯒꯤ ꯄꯔꯦꯡꯁꯦ ꯑꯃꯨꯛ ꯌꯦꯡꯁꯤ ꯁꯤꯗꯩꯗ ꯀꯥꯡꯅ ꯑꯩꯉꯣꯟꯗ ꯆꯤꯛꯏ ꯀꯥꯡꯅ ꯑꯩꯉꯣꯟꯗ ꯆꯤꯛꯏ ꯍꯥꯏꯕ ꯀꯥꯡꯅ ꯍꯥꯏꯕꯁꯤ ꯂꯨꯝ ꯍꯥꯞꯄꯛꯏꯁꯤ ꯑꯔꯨꯝꯕ ꯈꯪꯅꯕꯅꯤ ꯁꯤꯗ ꯐꯩꯅ ꯂꯥꯏꯟ ꯆꯤꯡꯉꯤꯁꯤ ꯑꯗꯨꯗꯤ ꯈꯣꯟꯊꯣꯛꯀ ꯂꯣꯏꯅ ꯑꯃꯨꯛ ꯄꯥꯖꯔꯛꯀꯦ ꯀꯥꯡꯅ ꯀꯣꯛ ꯑꯇꯞ ꯀꯥ ꯉꯧꯂꯣꯟꯁꯨꯝ ꯂꯨꯝ ꯀꯥꯡ ꯅꯥ ꯑꯇꯞ ꯅ ꯀꯥꯡꯅ ꯀꯥꯡꯅ ꯍꯥꯏꯗꯤ
कांगना हाइबदी तिल दुनी कोन मॉस्क्विटो अदो कांगना आइंगोंदा चिई आइंगोंदा अत्या सैनक आई ngau onak ngo nalon sum ngon ai ngon dil atap da aingonda chik i sil inak lum chi koklon sum chik ina i chik i amukana padhajarake kangna aingonda chik i kangna ko atap ka ngaulon sum lum kang na atap na kangna aingonda atya sainak ai ngau onak ngo nalon sum ngon aingon dil atap da aingonda chik i sil inak lum chi koklon sum chik ina i chik i kangna aingonda chik i sumai tawduna ngaulon sum sidaida yetalum hapaga falling tone arumba khangnai aduga lum haptragana rising tone khangnai adudi asumna mapung mekta chaitap amasung ngaulon sum amasung ngaulon sum da lum tapaga karamna pagadagi haibadu mathang mathang nainare masi naina nabagi damakta khangnabagi damakta aina hanasu hajakhre mapung mayek khangbaga loinana chaitap amasung ngaulon sum animakse khangba darkar oi adudi mapung mayek kuntare se aikoina khangba darkar oi hanasu hana hajakhre adudi mapung mayek kuntare to amutang pathajrake kok sam lai mit pa na sil til khau ngau thau wai yang huk un i pham atia gok jam rai ba jil dil ngau dhau bam hai ba mapung mai kuntare asi khangba loina chaitap mai atap ina unap yetnap chainap onap songnap nungsi loina khangba amsung ngaulon sum khangba loina ngaulon sum da lum hapje masi punamak sing ase khangba darkar oi aduga mitai mek sing ase ngaulon sum amsung chaitap chapje mapung phana khangakani kanagumba yengiba akhang ai yaurgadi pabada tabada wargadi madu kanthok piragasu karisu kaide adu kena mayek sengna khangwa haibajinadi hayengwai mathang mathang nenarpada yamna kanagani khanjai aduga makha tarpada matau karam tawdana hoji arumba amasung ayangba ngaulon sumda lum hapagana arumba falling tone hatragana rising tone oi haibase karamba artha singlai haibada hoji mathang mathang haida jarake अदु सिदैदा यंगदु सिदैदा कांग हाइबसिदा मसे राइजिंग टोननि ngौलोन सुमजिदैदा येतलुम हाते सिना अर्थ फोंदोलजी काइनो रथा chariots or used in the festival of Hindu singi festival da harau kumaida sijinnaba makhong mari panba dolai haitare chariot haje sidida kang haibje mase rising toni sida lum hapte aduga kang haiba matamdadi sidida lum hape ngौलोन sumjida falling toni adamai arthadi mosquito haiba kang haiba a kind of small insect apik patila mani mioi bada sajingda I chupa जीबदो अदन कांग हाय अरुंबनी फॉलिंग टोनी अदन सिदेदा कांग हाय तादी रथ हाय बिजिददी माजी काइनो राइजिंग टोनी सिदेदा सिदा फॉलिंग टोन नत्रिबसदा लुम हात्रि फॉलिंग टोन नतेबा राइजिंग टोनी बा कांग हायजे कोनुंगदा कांग सिंगी हायबिदा सि राइजिंग टोनी अदन लुम नमदे आइना कांगदा थेंगी हाय कांग हायबिदा लुम नते राइजिंग टोन ओइबा मरमिना अदुगा सिदेदा मॉस्क्विटो हाय तारगदी ngасai सिदेदा हायजिबा नंबर 6 दा यावरिजे कांगना आइंगोंदा चिई हाय मतमदा कांग हाइदे लुमना मीजे मसी कनदा फॉलिंग टोन ओइबननेबा अदा चिई हाइबे लुम हापजिजो मसिना चैतप मेकता अरुम ओइरपा फॉलिंग टोन ओइरपा अदुननी को सिदैदा सि लुम हापइजे अदा सुमाइ तौदा मथंगदा थेंगबा हाइबा मा अनि सिबा थेंगबा हाइबजे काइनो राइजिंग टोन नेबा अदि अयांगबा अदि मसिगे अर्थना करी समनबा उनबा टू मीट और टच हाइबा सी थेंग बाहरिजे नंबर 3 गिजे सिदा 3 यावरिजे आइना कांगदा थेंगिजे आइना कांगदा थेंगुबा अदि नक्सनबा समनबनेबा से राइजिंग टोन नतेबा अदुना सिदैदा ngौलोन सुमदा लुम हापतेबा सिदा राइजिंग टोन नि अदि सिदैदा मखादा फाइना लाइन चिंगेबा सिगदि राइजिंग टोन नि ना
ꯑꯗꯨ ꯃꯊꯪꯗ ꯊꯦꯡꯕ ꯍꯥꯏꯔꯤꯁꯤ ꯐꯣꯂꯤꯡ ꯇꯣꯟꯅꯤ ꯉꯟꯗꯕ ꯍꯥꯏꯕ ꯊꯦꯡꯕ ꯍꯥꯏꯕꯗꯤ ꯂꯦꯠ ꯑꯣꯔ ꯅꯣꯠ ꯑꯔꯂꯤ ꯉꯟꯗꯕ ꯍꯥꯏꯕ ꯁꯦꯔꯤꯌꯦꯜ ꯅꯝꯕꯔ 4ꯒꯤꯁꯦ ꯁꯦꯔꯤꯌꯦꯜ ꯅꯝꯕꯔ 4ꯗ ꯌꯥꯎꯔꯤꯁꯦ ꯁꯤꯗ ꯊꯦꯡꯕ ꯍꯥꯏꯁꯦ ꯑꯩꯅ ꯊꯦꯡꯅ ꯍꯜꯂꯛꯏ ꯍꯥꯏꯇꯥꯔꯒꯗꯤ ꯉꯟꯗꯕ ꯍꯥꯏꯇꯥꯔꯦ ꯑꯗꯨꯅ ꯂꯨꯝ ꯌꯥꯎꯕꯅꯤꯅ ꯁꯤꯗꯩꯗ ꯐꯩꯅ ꯂꯥꯏꯟ ꯑꯃ ꯆꯤꯡꯉꯤꯁꯦ ꯑꯗꯨꯅ ꯃꯐꯝ ꯑꯁꯤꯗꯒꯤ ꯑꯩꯈꯣꯏꯅ ꯅꯩꯅꯕꯗꯒꯤ ꯈꯪꯉꯦ ꯃꯗꯨꯗꯤ ꯀꯩꯅꯣ ꯏꯪꯂꯤꯁꯇꯅ ꯑꯦꯟꯁꯤꯗ ꯃꯈꯥꯗ ꯐꯩꯅ ꯂꯥꯏꯟ ꯑꯃ ꯆꯤꯡꯉꯤ ꯉꯧꯗ ꯌꯦꯠꯇ ꯂꯨꯝ ꯍꯥꯞꯄꯒꯅ ꯑꯗꯨꯗꯤ ꯑꯇꯣꯞꯄ ꯑꯃꯁꯨ ꯃꯊꯪ ꯃꯊꯪ ꯑꯃꯨꯛ ꯅꯩꯅꯖꯔꯛꯀꯦ ꯁꯤꯗꯩꯗ ꯑꯃꯨꯛ ꯌꯦꯡꯕꯤꯌꯨ tumba 하이버지다 라이징 톤다 마바 한타바 to destroy 아디 망바 하이타르코 machine tumba to have a pointed in adi machine tumba do masi kari kawi tumba haiba rising tonda aduga tumba haitargadi ma falling tone falling tone ibanina kaina sidaida ya hippa mai arthada wahan thokta hippa haitari to sleep hairije aduna sidaida aina numidangda tum I haiba matam sidaida mase falling tone ba tumba harje falling tone aduna ni sidaida tum 하이즈다 마카다 라인을 싱이제 운업다 룸 하파이제 마시 tum미 하이제 폴링 톤 오이러프란 스마이트우드나 폴링 톤 아무숭 라이징 톤 싱어세 아이코나 마이엑 싱나 사트르징다 담비밤 짱이 강한바 아마짱이 아두 솜다 예 탕버기 바랭제 아무카 하나 뭐 하이제라케 톤 타입시다 폴링 톤 하이바마 마상자 시데다 이가 이 아마 와르 시데다 falling tone 하이바마 level tone 아마 rising tone 하이바 falling tone 하이비스나 사이탑 마이 싱자 아룸 망아타니 예탈 룸맘 로이 하코니 시데다 아두가 rising tone 다디 예탈 룸 아마와 하프데 시데다 사이탑 시데 아드나 아함바 아탑 룸 하니 이납탈 룸 타파가나 이납 룸 우납탈 룸 타파가라 우납 룸 예납탈 룸 하파가나 예납 룸 사이납탈 룸 하파가나 사이납 룸 오납탈 룸 하파가나 오납 룸 서납탈 룸 하파가나 서납 룸 서납다 오유음숭 에 유지 이네 코나 오 유지 서납다 이르가주 자나비 아모 오이나 에 유제 마치 시지네 아니 수마이타우드나 마탕다주 엔지기 마땅시데다 뭐 하자르게 농지데 룸 tappaga 엔지다 마카다 파이나 라인 칭에 마시 룸 강나레 아룸 강나레 폴링 톤 강나레 시데드나 룸제 합들가나 시나 라이징 톤이 마상다음 시다 ngawlon som 시데이다 마카다 룸 합바가디 마시 에코나 가리 강나다게 하브 마탐 시데이다 룸 합 따르가디 ngawlon som다 시주 파이널 라인 아마 싱에 시다죠 아데 아니먹시 파이널 라인 로이 싱나레 아도 아니먹시 섭티 마나레 아도 이따르가디 아니먹시 까다이다 신나게 하이브도 마이엑시나 강오바 아마 상이 시나 농지들 룸 하빠가나 마뿡 마이크다 사이탑 아마땅 tap마tam다 합베 시네 아두가 시나 ngawlon somda 룸 하빠가나 마뿡 마이크다 사이탑 아니 tapakpa arumba khangruba matamda ngawlon somda 룸 하피 somdana ayangbagi니 시데이다 능 아마숭 ngawlon som laiji ana sina pabdadi ngawlum hai natraga ngawlon som lum hai na pai asangbada sina ngawlon som aduna somdadi sonda lum yaugiba mayamje somdadi lumje amata haparoeba aduna atap inap unap yetnap sainap onap saunap nung ngawlon som sumai tawdana nainagani ngasi chathariba parasa aya hana haijegre sideida tang 38 August ki tang 38 da naina khiba 35 MPT 09 haiba dugi makha tarpani ngasi naina jari bisi adoji hana mamangda naina khiba adubai tawduna sideidana lum haptragana ayangba khangnare sida lum haptragana ayangba khangnare sida lum hapgana arumba khangnare aduga magi arthaju khenare thengna hare sida kang hare kang haiba matamda tin oire kang haiba matamdana chariot hai sidaida used in the festival of Hindu na sinaba kang da sinare smai tawduna lum haptragana tongan ba artha phungtoi lum hapana tongan ba artha phungtoi masi phaugi manung sidaida mapung mekta saitap amasung num tapagi matang asida losinjare
ngasi nainajariba channel asigi mamingna Manipur language feature aduga ayaki imingna ngangkham premesor kanagumbana masi khangba yaurgadi tabada wargadi masi kanthokpi basu kasu kaide adubo angangsingna matau karam tauna panabagi damakta pagadagi habidu khangnagi damakta mayek sengna mayamda pawdam jabani adu kanagumba akhang ai lebaki akhang ai Manipur gi wangmada laikhraba halakpa phibam amata sahawdana halaktaba yaurgasu ताबीरगदी लाइवाके अखंग आइना इंगोंदा हाइबिरउ आई हराउना याजगनी चैनल असिगी ममिंगना अमुकहना हाजगे मणिपुर लैंग्वेज फीचर आयाकी इमिंगना ngang प्रेमेसोर ngasigiदी मता ngasiदा लोइसिनजरगे मथंगी अमुक अपलोड तरको मतमदा अमु अखोय म्याम अमुक थेंगनरसी।